ꯃꯣꯔꯅꯤꯡ ꯃꯌꯥꯝ꯫ ꯃꯌꯥꯝ ꯀꯃꯥꯏ ꯀꯃꯥꯏ ꯇꯧꯔꯤꯒꯦ? ꯑꯩ ꯍꯟꯗꯛꯇꯤ ꯚꯤꯗꯤꯑꯣꯁꯦ ꯂꯠ ꯂꯠꯅ, ꯍꯥꯏꯗꯤ ꯌꯥꯝꯅ ꯅꯣꯡꯃ ꯅꯣꯡꯃ ꯃꯇꯨꯡ ꯃꯇꯨꯡ ꯊꯥꯕꯗꯣ ꯉꯝꯗ꯭ꯔꯦꯕ꯫ ꯉꯝꯗ꯭ꯔꯦ ꯍꯥꯏꯗꯤ ꯊꯕꯛꯁꯨ ꯈꯤꯇꯪ ꯆꯤꯟꯕꯒ, ꯑꯗꯒꯤ ꯁꯥꯕꯁꯤꯒꯅꯦ ꯑꯩ ꯏꯍꯩ ꯍꯩꯅꯗꯦꯕ, ꯚꯤꯗꯤꯑꯣꯒ ꯅꯝꯅꯤꯡꯕꯒꯤ ꯕꯤꯠ ꯂꯩꯇꯦ ꯍꯥꯏꯇꯥꯔꯦ꯫ ꯑꯗꯣ ꯑꯩ ꯃꯣꯔꯅꯤꯡꯒꯤꯅꯦ ꯆꯥ ꯀꯥꯞꯁꯤꯃ ꯊꯛꯑꯒ ꯑꯩ ꯉꯁꯤꯒꯤ ꯊꯕꯛ ꯍꯧꯗꯣꯔꯕꯅꯤ꯫ ꯆꯥ ꯀꯥꯞꯁꯤꯃ ꯊꯛꯍꯧꯗ꯭ꯔꯗꯤꯅꯦ ꯉꯁꯤ ꯃꯇꯝ ꯁꯪꯉꯔꯣꯏꯗꯕ, ꯉꯁꯤ ꯊꯕꯛ ꯌꯥꯝ ꯌꯥꯝꯃꯦꯕ꯫ ꯆꯥꯛ ꯊꯣꯡꯉꯅꯤ꯫ ꯑꯗꯨꯗꯒꯤꯗꯤ ꯑꯩꯈꯣꯏ ꯁꯨꯀꯨꯏꯅ ꯁꯖꯤꯕꯨ ꯊꯥꯁꯤꯃ ꯁꯥꯟꯅꯔꯛꯄꯒꯤ ꯂꯤꯀꯣꯟꯒꯤꯅꯦ ꯂꯣꯏꯁꯤꯟꯕꯒꯤꯅꯦ ꯉꯁꯤꯁꯦ ꯁꯦꯃꯤ ꯐꯥꯏꯅꯦꯜ ꯍꯥꯏꯇꯥꯔꯦ꯫ ꯉꯁꯤ ꯑꯩꯈꯣꯏ ꯃꯔꯤ ꯃꯉꯥ ꯑꯃꯅ ꯔꯨꯀꯤ, ꯑꯩ, ꯀꯨꯇꯨ, ꯄꯨꯗꯨ, ꯑꯩꯈꯣꯏ ꯃꯔꯤꯅꯅꯦ ꯉꯁꯤꯁꯦ ꯄꯤꯖꯗꯣꯔꯤꯕ ꯈꯦꯆꯤꯅꯦ, ꯉꯧꯊꯣꯡꯅꯦ, ꯁꯤꯡꯖꯨꯅꯦ ꯇꯧꯔꯅꯦ ꯑꯩꯈꯣꯏ ꯃꯔꯤꯅ ꯉꯁꯤ ꯄꯤꯖꯔꯅꯤ꯫ ꯑꯗꯩ ꯑꯇꯩ ꯂꯩꯍꯧꯕ ꯃꯣꯏ ꯃꯤ 10, 11ꯔꯣꯝ ꯑꯃꯨꯛꯀ ꯂꯩꯍꯧꯅꯦꯕ꯫ ꯃꯣꯏꯅ ꯑꯃꯨꯛꯀ ꯑꯃꯨꯛ ꯅꯦꯛꯁꯇ ꯄꯤꯖꯔꯣ ꯍꯥꯏꯅ ꯉꯁꯤ ꯑꯩꯈꯣꯏꯅ ꯄꯤꯖꯔꯅꯤ꯫ ꯑꯗꯨꯅ ꯑꯩ ꯉꯁꯤꯁꯦ ꯑꯩꯅ ꯉꯧꯊꯣꯡꯁꯦ ꯊꯣꯡꯉꯅꯦꯕ꯫ ꯑꯗꯨꯗꯒꯤꯗꯤ ꯀꯩꯅꯣꯅ, ꯀꯨꯇꯨ ꯍꯣꯏꯗ ꯈꯦꯆꯤꯁꯤꯅ ꯃꯣꯏꯅ ꯊꯣꯡꯉ ꯄꯨꯔꯛꯇꯣꯏꯕ꯫ ꯑꯗꯨꯃꯥꯏꯅ ꯊꯕꯛꯁꯦ ꯁꯨꯃꯥꯏꯅ ꯌꯦꯟꯅꯗ꯭ꯔꯗꯤ ꯌꯨꯝ ꯑꯃꯗꯇ ꯂꯥꯡꯉꯗꯤꯅꯦ ꯑꯩꯈꯣꯏꯁꯨ ꯌꯨꯝꯒꯤ ꯊꯕꯛꯇꯣ ꯀꯥꯏꯊꯣꯛꯑ ꯆꯠꯇꯣꯔꯤꯕꯅꯤꯅ ꯁꯪꯗꯦꯕ꯫ ꯑꯗꯨꯅ ꯃꯥꯏ ꯃꯥꯏ ꯊꯕꯛꯁꯦ ꯄꯥꯔꯠ ꯄꯥꯔꯠ ꯑꯣꯏꯅꯕ ꯇꯥꯔꯦ꯫ ꯁꯤꯡꯖꯨꯗꯨꯁꯨ ꯀꯨꯇꯨꯗ ꯁꯨꯝ ꯁꯣꯏꯔꯣ ꯍꯥꯏꯅ ꯍꯥꯏꯈ꯭ꯔꯦ꯫ ꯑꯗꯣ ꯍꯩꯖꯥꯡ ꯅꯥꯄꯤꯗꯤ ꯉꯔꯥꯡ ꯅꯨꯡꯗꯥꯡꯅ ꯑꯩꯅ ꯂꯣꯏ ꯁꯦꯝꯅ ꯂꯣꯏꯖꯔꯝꯃꯕꯅꯤ꯫ ꯀꯩꯅꯣ, ꯑꯌꯨꯛꯇꯤ ꯊꯕꯛ ꯌꯥꯝꯃꯦꯅꯅꯦ ꯑꯌꯨꯛꯇꯤ ꯅꯪꯗꯦꯕ꯫ ꯉꯧꯊꯣꯡ ꯁꯦꯝꯕꯁꯦ ꯃꯇꯝ ꯆꯪꯉꯤꯅ, ꯃꯌꯥꯝꯒꯤ ꯁꯦꯝꯃꯛꯇꯣꯔꯤꯅꯤꯅ ꯃꯤ 15, 20ꯔꯣꯝ ꯆꯥꯕꯒꯤ ꯉꯧꯊꯣꯡꯅꯦ ꯍꯥꯏꯕꯗꯨꯅ ꯁꯦꯝꯗꯣꯏꯗꯣ ꯀꯨꯏꯗꯣꯏꯅꯤꯅ ꯄꯨꯡ 1, 1:30, 2ꯗꯤ ꯆꯪꯗꯣꯏꯅꯤꯅꯅꯦ꯫ ꯑꯗꯨ ꯅꯨꯡꯗꯥꯡ ꯁꯨꯝ ꯁꯦꯝꯗꯣꯛꯑꯝꯃꯦ꯫ ꯍꯧꯖꯤꯛ ꯑꯁꯤ ꯆꯥꯁꯦ ꯊꯛꯑꯒ ꯑꯩꯁꯤ ꯌꯨꯝꯒꯤ ꯆꯥꯛ ꯍꯥꯟꯅ ꯊꯣꯡꯉꯅꯤ꯫ ꯑꯗꯨꯒꯤ ꯃꯊꯪ ꯑꯁꯨꯝ ꯆꯥꯛꯇꯣ ꯂꯣꯏꯕꯒꯅꯦ ꯑꯩꯁꯦ ꯉꯧꯊꯣꯡ ꯁꯦꯝꯒꯠꯇꯣꯔꯕꯅꯤ꯫ ꯆꯥꯁꯤꯁꯨ ꯍꯥꯎꯔꯦ꯫ ꯁꯤ ꯉꯥꯁꯦ ꯉꯥ ꯑꯣꯏꯅ ꯊꯣꯡꯉꯅꯤ, ꯉꯥꯇꯣꯏ ꯑꯣꯏꯅ ꯊꯣꯡꯉꯅꯤ꯫ ꯀꯨꯏꯔꯦꯕ ꯑꯩ ꯍꯁꯕꯦꯟꯅ ꯑꯗꯨ ꯉꯥꯇꯣꯏ ꯊꯣꯡꯉꯣ ꯊꯣꯡꯉꯣ ꯍꯥꯏꯅ ꯍꯥꯏꯔꯤꯁꯦ꯫ ꯉꯁꯤꯗꯤ ꯁꯤ ꯔꯧꯅꯦꯕ ꯁꯤꯁꯦ, ꯔꯧꯒꯤ ꯉꯥꯇꯣꯏ ꯑꯣꯏꯅ ꯊꯣꯡꯉꯅꯤ꯫ ꯑꯗꯣ ꯉꯥꯁꯨ ꯍꯩꯖꯥꯡꯁꯦ ꯃꯍꯤꯗꯤ ꯌꯥꯝꯅ ꯌꯥꯎꯔꯣꯏꯗꯕꯅꯤꯅ ꯕꯕꯥꯗꯤ ꯑꯃꯨꯛ ꯃꯍꯤ ꯌꯥꯎꯗ꯭ꯔꯗꯤꯅꯦ ꯆꯥꯕ ꯉꯝꯗꯦꯕ꯫ ꯑꯗꯨꯅ ꯀꯩꯅꯣ ꯇꯧꯔꯅꯤ, ꯁꯖꯤꯅꯥ ꯑꯃ ꯆꯝꯊꯣꯡ ꯊꯣꯡꯉꯅꯤ꯫ ꯑꯩꯒꯤ ꯉꯥꯇꯣꯏꯁꯦ ꯍꯥꯎꯗꯣꯏꯕ ꯍꯥꯎꯔꯣꯏꯗꯕꯗꯨꯗꯤ ꯈꯪꯗꯦ꯫ ꯑꯩ ꯑꯍꯥꯟꯕ ꯊꯣꯡꯖꯕꯅꯤ ꯉꯥꯇꯣꯏꯁꯦ꯫ ꯃꯤꯅ ꯊꯣꯡꯕꯕꯨꯗꯤ ꯌꯨꯇ꯭ꯌꯨꯕꯇꯒꯤꯅꯦ ꯁꯥꯔꯆ ꯇꯧꯔꯒ ꯌꯦꯡꯉꯒ ꯁꯨꯝ ꯊꯣꯡꯕꯅꯦꯕ꯫ ꯁꯣꯁꯤꯌꯦꯜ ꯃꯦꯗꯤꯌꯥꯒꯤ ꯀꯥꯟꯅꯕ ꯍꯥꯏꯁꯦ ꯁꯤꯅꯤ꯫ ꯈꯪꯗꯕ ꯀꯌꯥ, ꯎꯗꯕ ꯀꯌꯥꯁꯨ ꯈꯪꯕ ꯌꯥꯏ꯫ ꯌꯥꯝꯅ ꯀꯥꯟꯅꯕ ꯂꯩ, ꯑꯃꯥꯡꯕꯁꯨ ꯂꯩ, ꯀꯥꯟꯅꯕꯁꯨ ꯂꯩ꯫ ꯑꯗꯣ ꯌꯨꯇ꯭ꯌꯨꯕꯇꯒꯤ ꯁꯔꯆ ꯇꯧꯔꯒꯅꯦ ꯉꯥꯇꯣꯏ ꯊꯣꯡꯕꯁꯦ ꯇ꯭ꯔꯥꯏ ꯇꯧꯕꯅꯦ꯫ ꯑꯩ ꯑꯃꯨꯛꯇꯤ ꯊꯣꯡꯗ꯭ꯔꯤꯕ꯫ ꯑꯗꯣ ꯁꯤꯒ ꯑꯍꯥꯟꯕꯗ ꯇꯦꯖꯄꯇꯥ ꯍꯥꯞꯄꯦ, ꯑꯗꯨꯒꯤ ꯃꯊꯪ ꯖꯤꯔꯥ ꯃꯄꯨꯝ, ꯑꯗꯨꯗꯩꯗꯤ ꯀꯩꯅꯣ, ꯃꯦꯊꯤ ꯃꯄꯨꯝ ꯈꯔ ꯍꯥꯞꯄꯦ, ꯑꯗꯨꯒꯤ ꯇꯤꯜꯍꯧꯒ ꯌꯦꯅꯝꯒ, ꯑꯗꯩ ꯃꯣꯏꯗꯤꯅꯦ ꯅꯥꯀꯨꯞꯄꯤꯒꯤ ꯃꯔꯥꯁꯨ ꯍꯥꯞꯄꯦꯕ꯫ ꯅꯥꯀꯨꯞꯄꯤꯒꯤ ꯃꯔꯥ ꯂꯩꯇ꯭ꯔꯕꯅꯤꯅ ꯅꯥꯀꯨꯞꯄꯤꯒꯤ ꯃꯔꯥ ꯍꯥꯞꯇ꯭ꯔꯦ꯫ ꯑꯗꯩ ꯍꯧꯖꯤꯛꯁꯤꯗ ꯃꯣꯏꯗꯤ ꯁꯨꯝ ꯖꯤꯟꯖꯔꯒ ꯒꯥꯔꯂꯤꯛꯁꯦ ꯀ꯭ꯔꯁ ꯇꯧꯔꯒ ꯍꯥꯞꯄꯦ꯫ ꯑꯗꯣ ꯑꯩꯗꯤ ꯖꯤꯟꯖꯔꯁꯤꯗ ꯖꯤꯟꯖꯔ, ꯒꯥꯔꯂꯤꯛ, ꯑꯗꯨꯗꯒꯤꯗꯤ ꯃꯣꯔꯣꯛ ꯑꯇꯦꯛꯄ ꯈꯔꯒ ꯇꯣꯃꯦꯇꯣ ꯈꯔꯒ ꯍꯥꯞꯄꯒꯅꯦ ꯄꯦꯁ ꯇꯧꯊꯣꯛꯑꯦ ꯃꯌꯥꯝ꯫ ꯀ꯭ꯔꯁ ꯇꯧꯕꯗꯨꯕꯨꯗꯤ ꯄꯦꯁ ꯇꯧꯕꯁꯤꯅ ꯐꯒꯗ꯭ꯔꯥ ꯍꯥꯏꯅ ꯄꯦꯁ ꯇꯧꯔꯦ꯫ ꯄꯦꯁꯀꯤ ꯑꯣꯏꯅ ꯍꯥꯞꯄꯦ꯫ ꯑꯗꯩꯗꯤ ꯑꯁꯤꯒꯤ ꯃꯊꯪꯗ ꯍꯤꯡ ꯈꯤꯇꯪ ꯍꯥꯞꯄꯅꯤ꯫ ꯍꯤꯡꯁꯨ ꯂꯩꯌꯦꯕ ꯑꯩꯒꯤ꯫ ꯑꯗꯣ ꯑꯩꯈꯣꯏꯗꯤ ꯁꯨꯝ ꯍꯤꯡꯁꯦ ꯁꯤꯖꯤꯟꯅꯗꯕꯅꯤꯅ ꯃꯅꯝꯗꯣ ꯀꯌꯥꯗꯤ ꯅꯨꯡꯉꯥꯏꯇꯦ꯫ ꯑꯗꯨꯕꯨ ꯁꯨꯝ ꯑꯩꯗꯤ ꯍꯩꯅꯩꯌꯦꯕ, ꯑꯗꯣ ꯕꯕꯥ ꯍꯣꯏꯗꯤ ꯀꯌꯥ ꯍꯩꯅꯗꯦ ꯍꯤꯡꯒꯤ ꯃꯅꯝꯗꯣ꯫ ꯑꯗꯨꯕꯨ ꯈꯤꯇꯪꯗꯤ ꯍꯥꯞꯄꯅꯤ, ꯉꯥꯍꯤꯡ ꯆꯥꯍꯤꯡ ꯃꯅꯝꯗꯣ ꯈꯤꯇꯪ ꯍꯥꯠꯅꯕ꯫ ꯉꯥꯁꯦ ꯑꯃꯨꯛꯇ ꯉꯧꯗꯣꯏꯅꯤꯅꯅꯦ, ꯑꯗꯨꯅ ꯁꯤ ꯃꯔꯣꯏ ꯃꯔꯥꯡꯁꯦ ꯉꯧꯈꯤꯒꯦ꯫ ꯁꯤꯗ ꯂꯩꯔꯦ ꯀꯩꯅꯣꯁꯦ, ꯂꯩꯔꯦ ꯁꯤꯗ ꯃꯔꯣꯏ, ꯃꯣꯔꯣꯛ, ꯍꯤꯡ ꯈꯔ ꯍꯥꯞꯈ꯭ꯔꯦꯕ꯫ ꯍꯤꯡ ꯈꯔ ꯍꯥꯞꯈ꯭ꯔꯦꯗꯣ ꯃꯤ, ꯑꯩꯅ ꯁꯨꯝ ꯌꯨꯇ꯭ꯌꯨꯕꯇ ꯌꯦꯡꯕꯗꯣ ꯍꯩꯔꯤꯕꯣꯞꯁꯨ ꯍꯥꯞꯄꯦ, ꯑꯗꯣ ꯑꯩꯗꯤ ꯍꯩꯔꯤꯕꯣꯞ ꯂꯩꯇꯕꯅꯤꯅ ꯍꯩꯔꯤꯕꯣꯞ ꯍꯥꯞꯇ꯭ꯔꯦ꯫ ꯑꯗ ꯖꯤꯔꯥ ꯃꯀꯨꯞꯅꯦ, ꯑꯗꯩꯗꯤ ꯙꯅꯤꯌꯥ ꯃꯀꯨꯞꯅꯦ, ꯃꯣꯔꯣꯛ ꯃꯀꯨꯞꯅꯦ, ꯑꯗꯩꯗꯤ ꯌꯥꯏꯉꯪ ꯃꯀꯨꯞꯅꯦ ꯇꯧꯅ ꯍꯥꯞꯄꯦ꯫ ꯑꯗꯩ ꯍꯧꯖꯤꯛ ꯉꯥ ꯍꯥꯞꯆꯤꯜꯂꯅꯤ꯫ ꯑꯁꯤꯅ ꯐꯖꯅ ꯉꯧꯅꯅꯦ ꯊꯥꯎ ꯊꯥꯗꯣꯔꯛꯑꯦ ꯁꯤ ꯎꯕ꯫ ꯍꯧꯖꯤꯛ ꯑꯩ ꯉꯥ ꯍꯥꯞꯆꯤꯜꯂꯒꯦ꯫ ꯁꯤꯗ ꯉꯥ ꯍꯥꯞꯆꯤꯜꯂꯦ꯫ ꯑꯗꯩ ꯐꯖꯅꯅꯦ ꯉꯥ ꯍꯥꯞꯄ ꯃꯇꯨꯡꯗꯒꯤꯗꯤ ꯍꯜꯀꯥ, ꯍꯥꯏꯗꯤ ꯌꯥꯝꯅ ꯀꯩꯅꯣ ꯇꯧꯔꯗꯤꯅꯦ, ꯈꯥꯕꯩꯁꯦ ꯊꯥꯔꯗꯤ ꯉꯥꯁꯦ ꯂꯣꯏ ꯄꯨꯡꯀꯣꯏ ꯀꯣꯏꯔꯅꯤ꯫ ꯑꯗꯨꯅ ꯌꯥꯝꯅ ꯊꯥꯕꯤꯗꯕ꯫ ꯏꯁꯤꯡ ꯈꯤꯛꯑꯒꯅꯦ ꯁꯨꯝ ꯉꯧꯕ꯫ ꯁꯤꯗ ꯇꯣꯃꯦꯇꯣꯒ, ꯑꯁ, ꯑꯩꯒꯤ ꯃꯣꯕꯥꯏꯜꯁꯤꯅ ꯇꯧꯔꯤꯁꯦ ꯌꯦꯡꯉꯨ꯫ ꯇꯣꯃꯦꯇꯣꯒ ꯑꯥꯂꯨꯒ ꯍꯥꯞꯄꯦꯕ꯫ ꯑꯗꯣ ꯐꯖꯅ ꯍꯤꯟꯖꯥꯡꯁꯦ ꯊꯣꯡꯕꯗꯤ ꯎꯠꯄ ꯉꯝꯖꯗ꯭ꯔꯦ꯫ ꯍꯤꯟꯖꯥꯡꯁꯦ ꯊꯣꯡꯕ ꯂꯣꯏꯔꯒ ꯑꯃꯨꯛꯀ ꯎꯠꯂꯁꯤ ꯃꯁꯛꯁꯦ ꯍꯥꯎꯗꯣꯏꯕ ꯍꯥꯎꯔꯣꯏꯗꯣꯏꯕ ꯍꯥꯏꯅ ꯌꯦꯡꯉꯁꯤ꯫ ꯃꯌꯥꯝ, ꯑꯩꯒꯤ ꯍꯤꯟꯖꯥꯡꯁꯦ ꯃꯅꯝ ꯐꯥꯎꯗꯤ ꯃꯩ ꯇꯥꯔꯦ꯫ ꯃꯅꯝꯁꯨ ꯅꯨꯡꯁꯤꯕꯅ ꯂꯣꯏꯔꯦ꯫ ꯍꯤꯟꯖꯥꯡꯁꯦ ꯃꯆꯨꯁꯨ ꯐꯖꯔꯦ꯫ ꯑꯗꯣ ꯐꯖꯗ꯭ꯔꯥ ꯃꯆꯨꯁꯦ? ꯃꯆꯨꯁꯨ ꯐꯖꯔꯦ, ꯃꯅꯝꯁꯨ ꯐꯖꯔꯦ, ꯅꯨꯡꯁꯤꯕꯅ ꯂꯣꯏꯔꯦ꯫ ꯑꯗꯣ ꯍꯥꯎꯕ ꯍꯥꯎꯇꯕꯗꯨꯗꯤ ꯏꯃꯥ ꯂꯛꯁꯃꯤꯅ ꯈꯪꯉꯦ꯫ ꯌꯦꯡꯕ ꯍꯥꯏꯗꯨꯅꯤ ꯍꯣꯔꯦꯟ꯫ ꯍꯥꯎꯋꯦ ꯍꯥꯎꯇꯦ ꯑꯗꯨꯗꯤ ꯁꯨꯝ ꯍꯥꯏꯔꯛꯑꯒꯦ ꯍꯣꯔꯦꯟ ꯆꯥꯔꯒ꯫ ꯅꯦꯛꯁꯇ ꯑꯃꯨꯛꯀ ꯊꯣꯡꯕ ꯌꯥꯔꯤꯕ꯭ꯔꯥ ꯌꯥꯗ꯭ꯔꯤꯕ꯭ꯔꯥ ꯍꯥꯏꯅ꯫ ꯍꯥꯎꯇ꯭ꯔꯗꯤ ꯑꯇꯩ ꯊꯣꯡꯉꯔꯣꯏꯕ꯫ ꯍꯤꯟꯖꯥꯡꯁꯦ ꯐꯥꯏꯅꯦꯜ ꯂꯨꯛ ꯁꯤꯗ ꯂꯩꯔꯦ꯫ ꯍꯤꯟꯖꯥꯡꯁꯦ ꯂꯣꯏꯔꯦ, ꯍꯩꯗꯣꯛꯑꯦ꯫ ꯑꯗꯣ ꯁꯤ ꯀꯩꯅꯣꯒꯅꯦ, ꯙꯅꯤꯌꯥꯒꯅꯦ, ꯀꯩꯅꯣꯒ ꯍꯥꯞꯄꯗꯤꯅꯦ, ꯐꯗꯤꯒꯣꯝꯒ ꯅꯠꯇ꯭ꯔꯒꯅ ꯁꯥ ꯃꯔꯣꯏꯒ ꯈꯤꯇꯪ ꯍꯥꯞꯄꯗꯤ ꯍꯥꯎꯒꯗꯕ꯫ ꯑꯩꯗꯤ ꯁꯥ ꯃꯔꯣꯏꯁꯨ ꯍꯟꯗꯛꯇꯤ ꯂꯣꯏꯅ ꯅꯧꯅ ꯊꯥꯒꯠꯂꯤ꯫ ꯑꯗꯣ ꯃꯔꯣꯏꯁꯨ, ꯍꯥꯏꯗꯤ ꯐꯗꯤꯒꯣꯝꯁꯨ ꯂꯣꯏꯈ꯭ꯔꯦ꯫ ꯑꯗꯨꯅ ꯑꯗꯨꯁꯤꯡꯗꯣ ꯈꯤꯇꯪ ꯍꯥꯞꯄꯗꯤ ꯍꯥꯎꯒꯗꯕꯅꯤ꯫ ꯈꯪꯗꯦ, ꯌꯦꯡꯕ ꯍꯥꯏꯗꯨꯅꯤ꯫ ꯁꯤꯗ ꯂꯩꯔꯦ ꯃꯌꯥꯝ, ꯃꯁꯛꯇꯤ ꯐꯖꯔꯤ꯫ ꯑꯗꯨꯒ ꯃꯔꯤꯟꯅ ꯇꯥꯎꯗꯣꯔꯤꯕ ꯅꯠꯇ꯭ꯔꯒ ꯍꯥꯎꯗꯣꯔꯤꯕꯗꯨꯗꯤ ꯈꯪꯗ꯭ꯔꯦ꯫ ꯍꯩꯖꯥꯡꯁꯤꯗꯤ, ꯉꯧꯊꯣꯡꯁꯤꯗꯤ ꯈꯥꯡꯖꯥꯎꯁꯤꯒ ꯑꯣꯏꯅ ꯍꯦꯛꯇ ꯉꯧꯊꯔꯗꯕꯅꯤ꯫ ꯉꯧꯔꯒꯦ꯫ ꯑꯥꯐꯇꯔꯅꯨꯟ ꯃꯌꯥꯝ, ꯉꯁꯤꯗꯤ ꯑꯩꯒꯤ ꯍꯩꯖꯥꯡꯁꯦ ꯗꯦꯛꯆꯥꯎꯁꯤꯗ ꯑꯣꯏꯅ ꯁꯦꯝꯃꯦ, ꯄꯤꯛ ꯊꯜꯂꯦ꯫ ꯉꯧꯊꯣꯡꯅꯦꯕ ꯉꯧꯗꯣꯏꯁꯦ꯫ ꯁꯤꯗ ꯑꯥꯂꯨꯁꯤꯗꯤ ꯑꯩꯅꯅꯦ, ꯁꯤꯗꯤ ꯉꯔꯥꯡ ꯅꯨꯡꯗꯥꯡꯅꯦ, ꯁꯤ ꯁꯦꯝꯅ ꯊꯝꯖꯔꯝꯃꯕꯅꯦ ꯑꯩꯅ꯫ ꯅꯨꯡꯗꯥꯡꯒꯤ ꯄꯨꯡ 2:30 ꯇꯥꯔꯦꯕ ꯁꯤ ꯁꯦꯝꯕ ꯂꯣꯏꯕꯗ꯫ ꯑꯥꯂꯨꯁꯤꯗꯤ ꯑꯩꯅ ꯉꯁꯤ ꯑꯌꯨꯛꯇ ꯁꯦꯝꯕꯅꯤ꯫ ꯑꯥꯂꯨꯒ ꯁꯤꯅ ꯃꯥꯏꯔꯦꯟ ꯃꯔꯤꯅꯦꯕ, ꯁꯤꯁꯨ ꯍꯥꯞꯀꯦ ꯍꯥꯏꯅ ꯉꯧꯊꯣꯡꯁꯤꯒꯅꯦ꯫ ꯁꯤ ꯆꯥꯝꯕ ꯌꯥꯔꯦꯕ, ꯄꯤꯛ ꯊꯜꯂꯦꯕ꯫ ꯑꯗꯩ ꯁꯤꯗꯅ ꯁꯣꯝꯕꯥꯁꯀꯤ ꯄꯥꯁꯐꯣꯔꯟ, ꯇꯦꯖꯄꯇꯥ, ꯆꯅꯝ ꯂꯩꯔꯦ, ꯃꯣꯔꯣꯛ ꯑꯀꯪꯕ ꯋꯥꯠꯂꯤ꯫ ꯑꯁꯤꯗꯅ ꯃꯣꯇꯣꯔꯅꯦ, ꯑꯗꯩ ꯌꯣꯡꯆꯥꯛ ꯃꯔꯨꯅꯦ, ꯆꯥꯔꯤ ꯃꯆꯥꯁꯤꯅ ꯄꯤꯛ ꯊꯟꯅ ꯁꯤ ꯍꯥꯞꯇꯧꯔꯝꯃꯤ꯫ ꯑꯩ ꯊꯣꯡꯊꯔꯒꯦ ꯃꯌꯥꯝ꯫ ꯑꯩꯒꯤ ꯉꯧꯊꯣꯡꯁꯦ ꯍꯥꯎꯗꯣꯏꯕ ꯍꯥꯎꯔꯣꯏꯗꯣꯏꯕꯗꯨꯗꯤ ꯂꯛꯈꯤꯃꯤꯅ ꯈꯪꯉꯤ꯫ ꯑꯣ, ꯃꯣꯔꯣꯛ ꯑꯇꯦꯛꯄ ꯋꯥꯠꯂꯤ꯫ ꯑꯩꯁꯦ ꯃꯣꯔꯣꯛ ꯑꯇꯦꯛꯄꯗꯤ ꯒ꯭ꯔꯥꯏꯟꯗꯔꯗ ꯇꯛꯈꯥꯏꯔꯅꯤ꯫ ꯈꯔ ꯃꯣꯔꯣꯛ ꯁꯥꯔꯞ ꯇꯧꯅ ꯊꯣꯡꯗꯣꯏꯅꯤ꯫ ꯈꯤꯇꯪ ꯃꯇꯦꯛ ꯑꯃ꯫ ꯁꯦꯝꯃꯣ, ꯁꯦꯝꯃꯣ꯫ ꯃꯌꯥꯝ ꯑꯩꯒꯤ ꯉꯧꯊꯣꯡꯗꯣ ꯉꯧꯅ ꯈꯣꯠꯅ ꯑꯗꯨꯒꯤ ꯃꯊꯪ ꯄ꯭ꯔꯣꯛ ꯄ꯭ꯔꯣꯛ ꯊꯕꯛ ꯂꯣꯏꯁꯤꯜꯂꯝꯕꯗꯅꯦ, ꯃꯔꯛꯀꯤ ꯚꯤꯗꯤꯑꯣ ꯑꯝꯇ ꯂꯧꯕ ꯉꯝꯍꯧꯗ꯭ꯔꯦ꯫ ꯑꯗꯨ ꯃꯌꯥꯝꯗꯣ ꯂꯥꯛꯄꯅ ꯍꯥꯜꯂꯅꯤ ꯍꯥꯏꯅꯅꯦ ꯑꯩꯅ ꯁꯣꯝꯗ ꯄꯨꯡ 2 ꯇꯥꯔꯗꯤ ꯂꯣꯏꯅ ꯂꯥꯛꯅꯔꯅꯤ ꯍꯥꯏꯅꯅꯦ, ꯄꯨꯂꯞ ꯊꯕꯛ ꯂꯣꯏꯁꯤꯟꯕꯗꯅꯦ, ꯃꯔꯛꯀꯤ ꯚꯤꯗꯤꯑꯣ ꯂꯧꯕ ꯅꯪꯗ꯭ꯔꯦ꯫ ꯃꯌꯥꯝꯁꯦ ꯂꯥꯛꯅ ꯁꯥꯟꯅꯕ ꯍꯧꯔꯦ, ꯄꯨꯡ 2ꯗꯩ ꯁꯥꯟꯅꯕ ꯍꯧꯔꯤꯕꯅꯦꯕ꯫ ꯅꯪ ꯂꯥꯜꯂꯝꯃꯣ, ꯅꯠꯇ꯭ꯔ ꯃꯊꯨꯟꯗ ꯅꯞꯄꯝꯃꯣ꯫ ꯎꯝꯗꯣꯔꯤꯃꯤ ꯅꯣꯏꯕꯨ꯫ ꯎꯝꯅ ꯍꯣꯖꯝ ꯇꯧ ꯉꯝꯃꯣꯏꯌꯦ, ꯁꯨꯛ ꯆꯥꯎꯕꯁꯦ꯫ ꯏꯃꯥ, ꯏꯃꯥ, ꯏꯃꯥ꯫ ꯃꯤ ꯈꯥꯡꯗꯅ ꯆꯣꯡꯊꯣꯛꯍꯟꯗꯅ ꯅꯣꯏ ꯑꯅꯤ ꯋꯥꯗꯣꯏꯗꯣ ꯍꯧꯖꯤꯛ꯫ ꯍꯣꯏ, ꯀꯥꯡꯊꯣꯛꯑꯒ ꯆꯣꯡꯊꯣꯛꯈ꯭ꯔꯗꯤ ꯑꯩꯈꯣꯏꯅ ꯑꯃꯨꯛ ꯆꯥꯊꯣꯛꯑꯒ ꯁꯤꯗ ꯑꯩꯅ꯫ ꯑꯣ, ꯑꯩꯈꯣꯏꯅ ꯑꯃꯨꯛ ꯄꯥꯡꯉꯕꯣ? ꯅꯣꯏ ꯈꯨꯠ ꯄꯥꯡꯈꯔꯦ, ꯑꯩꯈꯣꯏꯗꯅꯤ꯫ ꯏꯁꯤꯡ ꯁꯤꯠꯅꯕ ꯍꯥꯏꯗꯨꯗꯤ ꯉꯥ ꯐꯥꯅ, ꯀꯩꯅꯣ, ꯁꯔꯦꯡ ꯉꯥ ꯐꯥꯅ ꯊꯝꯃꯦ꯫ ꯁꯔꯦꯡ ꯐꯥꯔꯝꯃꯤ, ꯏꯕꯨ ꯆꯥꯍꯧꯔꯛꯇꯦ꯫ ꯆꯣꯡꯊꯣꯛꯈ꯭ꯔꯦꯅꯦ꯫ ꯃꯥꯏꯗꯤ, ꯑꯣ, ꯑꯣ, ꯑꯣ꯫ ꯆꯣꯡꯊꯣꯛꯈ꯭ꯔꯦ꯫ ꯆꯣꯡꯊꯣꯛꯈ꯭ꯔꯦ꯫ ꯑꯗꯨ ꯄꯨꯊꯣꯛꯑꯒ ꯊꯝꯃꯒ ꯌꯥꯝ ꯄꯛꯆꯔꯤꯗꯣ꯫ ꯇꯤꯟꯔꯣ? ꯗꯨꯔꯤꯅꯦ꯫ ꯗꯨꯔꯤꯅꯤ ꯆꯠꯆꯔꯤꯁꯦ ꯁꯥꯐꯝꯗꯒꯤ꯫ ꯍꯦ, ꯑꯦ, ꯍꯣ, ꯍꯣ꯫ ꯍꯦ, ꯑꯦ, ꯍꯣ, ꯍꯣ ꯉꯥꯛꯇꯅꯤ꯫ ꯍꯦ, ꯑꯦ, ꯍꯣ, ꯍꯣ ꯉꯥꯛꯇꯅꯤ꯫ ꯑꯩꯁꯨ ꯍꯦ, ꯑꯦ, ꯍꯣ, ꯍꯣ꯫ ꯑꯦꯝꯅꯦ ꯍꯥꯏꯕꯣ꯫ ꯁꯥꯔꯤꯂꯨ, ꯁꯥꯔꯤꯂꯨ꯫ ꯁꯥꯔꯤꯂꯨ, ꯑꯦꯝꯅꯦ ꯍꯥꯏꯕꯣ꯫ ꯅꯪ ꯍꯦ, ꯑꯦ, ꯍꯣ, ꯍꯣ꯫ ꯅꯪ ꯇꯦ, ꯑꯣ, ꯍꯥꯏꯗꯣ꯫ ꯁꯦꯝꯂꯒ ꯄꯤꯔꯤꯁꯦ ꯌꯦꯡꯉꯨꯅꯦ꯫ ꯑꯣꯖꯥ ꯆꯥꯎꯃꯟꯒꯤꯅ ꯇꯣꯛꯑꯦꯕ꯫ ꯃꯥ, ꯇꯧꯈ꯭ꯔꯦꯅꯦ꯫ ꯅꯪ ꯁꯨꯃꯥꯏꯅ ꯇꯧꯅ ꯇꯧꯔꯤꯗꯣ ꯀꯩꯒꯤꯅꯣ? ꯅꯠꯇꯦ, ꯑꯩ ꯏꯁꯥꯅ ꯁꯦꯝꯖꯒꯦ ꯍꯥꯏꯕꯅꯦ꯫ ꯃꯇꯣꯟꯗ ꯁꯨꯃꯥꯏꯅ ꯑꯃ ꯁꯨꯃꯥꯏꯅ ꯍꯥꯏꯗꯣꯛꯄꯤꯗꯨꯗꯨꯒ ꯑꯩ ꯁꯣꯝ ꯈꯨꯠꯅ ꯆꯥꯔ ꯁꯥꯠ ꯁꯣꯛꯀꯥꯅꯤ, ꯇꯤꯟ ꯊꯣꯛꯑꯝꯃꯁꯨ ꯐꯔꯝꯕ꯫ ꯚꯥꯏ, ꯎꯞꯄꯨ, ꯎꯞꯄꯨ꯫ ꯁꯥꯔ ꯃꯊꯛ ꯇꯥꯔꯝꯃꯣ, ꯁꯥꯔ ꯃꯊꯛ ꯇꯥꯔꯝꯃꯣ꯫ ꯇꯥꯔꯦ꯫ ꯁꯣꯀꯥ ꯑꯃ ꯌꯦꯡꯉꯣ꯫ ꯍꯧꯖꯤꯛ ꯑꯃꯨꯕꯁꯨ ꯐꯪꯕ ꯌꯥꯏ, ꯆꯥꯔꯗꯤ꯫ ꯑꯣ, ꯑꯣ꯫ ꯊꯣꯛꯇ꯭ꯔꯦ, ꯊꯣꯛꯇ꯭ꯔꯦ꯫ ꯆꯪꯉꯔꯣ, ꯆꯪꯉꯔꯣ꯫ ꯑꯣ, ꯍꯦ, ꯑꯦ, ꯍꯣ꯫ ꯅꯣꯏ ꯆꯥꯗ ꯆꯥꯔꯝꯃꯨ꯫ ꯁꯥꯠ ꯇꯥꯈ꯭ꯔꯦ, ꯇꯥꯈ꯭ꯔꯦ꯫ ꯏꯜꯂꯨ꯫ ꯃꯔꯛ ꯁꯔꯛꯇ ꯗꯨꯔꯤ ꯊꯣꯛꯑꯗꯤ ꯁꯤꯔꯦ ꯀꯤꯟꯇꯨ꯫ ꯑꯣ, ꯄꯣꯠ, ꯑꯣ, ꯑꯣ, ꯑꯅꯤꯅꯤ꯫ ꯄꯣꯠ ꯆꯥꯔꯝꯃꯨ, ꯄꯣꯠ ꯆꯥꯔꯝꯃꯨ꯫ ꯄꯣ, ꯄꯣ, ꯄꯣ꯫ ꯐꯔꯦ, ꯐꯔꯦ, ꯌꯥꯔꯦ꯫ ꯂꯥꯛꯑꯣ꯫ ꯇꯝꯃꯨ, ꯄꯣ ꯁꯥꯗꯣꯏ ꯇꯝꯃꯨ꯫ ꯄꯣꯔꯒ ꯂꯣꯏꯔꯦꯅ꯫ ꯃꯌꯥꯝ ꯆꯥꯕ ꯊꯛꯄꯒꯤꯗꯨꯗꯤ ꯑꯩ ꯚꯤꯗꯤꯑꯣ ꯂꯧꯍꯧꯗ꯭ꯔꯦꯕ, ꯑꯗꯨꯅ ꯑꯩꯒꯤ ꯚꯤꯗꯤꯑꯣꯁꯦ, ꯉꯁꯤꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯃꯌꯥꯝ꯫ ꯑꯩꯒꯤ ꯚꯤꯗꯤꯑꯣꯁꯦ ꯅꯨꯡꯉꯥꯏꯕꯤꯔꯗꯤ ꯂꯥꯏꯛ, ꯁꯤꯌꯥꯔ, ꯀꯃꯦꯟꯁ ꯇꯧꯕꯤꯔꯝꯃꯨ꯫ ꯐꯖ ꯐꯖꯕ ꯑꯅꯧꯕ ꯑꯣꯏꯕꯤꯕ ꯇꯥꯔꯗꯤ ꯆꯦꯅꯦꯜꯁꯤꯗ ꯁꯕꯁꯀ꯭ꯔꯥꯏꯕ ꯇꯧꯕꯤꯔꯝꯃꯨ ꯃꯌꯥꯝ꯫ ꯅꯦꯛꯁ ꯚꯤꯗꯤꯑꯣꯗ ꯑꯃꯨꯛꯀ ꯎꯅꯔꯁꯤ꯫ ꯇꯥꯇꯥ, ꯕꯥꯏ ꯕꯥꯏ꯫